ꯉꯥꯏꯕꯤꯈꯣ, ꯑꯝꯇ ꯉꯥꯏꯕꯤꯈꯣ꯫ ꯊꯣꯛꯂꯛꯑꯣ ꯁꯤꯗ꯫ ꯀꯔꯣꯝꯗꯩꯅꯣ ꯐꯝꯖꯤꯜ ꯂꯩꯔꯝꯃꯦ꯫ ꯈꯪꯗ꯭ꯔꯗꯤ ꯆꯠꯂꯣ ꯌꯥꯗ꯭ꯔꯣ? ꯑꯗꯨ ꯀꯩꯅꯣ ꯅꯪ ꯑꯃꯨꯛ ꯈꯪꯗ꯭ꯔꯗꯤ ꯌꯥꯔꯦ꯫ ꯈꯪꯗ꯭ꯔꯗꯤ ꯌꯥꯔꯦꯕ꯫ ꯃꯣꯏꯒꯤ ꯆꯪꯁꯤꯜꯂꯒ ꯂꯥꯛꯈꯤꯕꯗꯣ ꯉꯔꯥꯡ ꯐꯥꯎꯗ ꯇ꯭ꯔꯤꯠꯃꯦꯟ ꯂꯧꯔꯕ ꯃꯇꯨꯡ ꯉꯁꯤꯗꯒꯤ ꯃꯈꯥ ꯇꯥꯅ ꯇ꯭ꯔꯤꯠꯃꯦꯟ ꯂꯧꯖꯔꯔꯣꯏ ꯍꯥꯏꯕꯒ ꯂꯣꯏꯅꯅ ꯑꯩꯈꯣꯏ ꯍꯧꯖꯤꯛ ꯂꯩꯔꯤꯕ ꯑꯩꯈꯣꯏ BJP ꯒꯣꯚꯔꯟꯃꯦꯟꯠꯁꯦ ꯌꯥꯝꯅ ꯄꯥꯋꯔꯐꯨꯜ ꯑꯣꯏꯕ ꯒꯣꯚꯔꯟꯃꯦꯟꯠ ꯑꯃ ꯑꯣꯏꯔꯒꯁꯨ ꯍꯧꯖꯤꯛ ꯑꯣꯏꯔꯤꯕ ꯏꯁꯨꯁꯤꯒꯤ ꯃꯇꯥꯡꯗ ꯃꯈꯣꯏꯅ ꯆꯞ ꯆꯥꯕ ꯊꯕꯛ ꯊꯧꯔꯝ ꯑꯃꯗ ꯊꯥ 10 ꯍꯦꯜꯂꯛꯂꯕ ꯑꯁꯤ ꯐꯥꯎꯕ ꯂꯧꯈꯠꯂꯛꯇꯕ ꯑꯁꯤꯅ ꯃꯔꯝ ꯑꯣꯏꯔꯀꯥꯟꯗ ꯉꯁꯤꯒꯤ ꯒꯣꯚꯔꯟꯃꯦꯟꯠ ꯑꯁꯤꯗ ꯑꯩꯈꯣꯏ ꯌꯨꯠ ꯑꯃ ꯑꯣꯏꯅ, ꯑꯩ ꯏꯁꯥ ꯌꯨꯠ ꯑꯃ ꯑꯣꯏꯅ ꯃꯈꯥ ꯇꯥꯅ ꯊꯥꯖꯕ ꯊꯝꯗ꯭ꯔꯦ꯫ ꯑꯁꯨꯛ ꯀꯨꯏꯕꯁꯦ ꯃꯈꯣꯏꯅ ꯃꯅꯤꯄꯨꯔꯗ ꯍꯧꯖꯤꯛ ꯑꯁꯨꯛ ꯀꯟꯅ ꯃꯩ ꯆꯥꯛꯂꯤꯕꯁꯤꯒꯤ ꯃꯇꯥꯡꯗꯗꯤ ꯈꯟꯅ ꯅꯩꯅꯗ꯭ꯔꯒ ꯏꯂꯦꯛꯁꯟꯒꯤꯗꯃꯛꯇ ꯃꯈꯣꯏꯅ ꯏꯂꯦꯛꯁꯟꯒꯤꯗꯃꯛꯇ ꯑꯍꯦꯟꯕ ꯋꯥꯈꯜꯂꯣꯟ ꯀꯌꯥ ꯑꯃ ꯊꯥꯗꯔꯒ ꯑꯁꯨꯛ ꯀꯟꯅ ꯍꯧꯔꯤꯕ ꯏꯔꯥꯡ ꯑꯁꯤꯒꯤ ꯃꯇꯥꯡꯗ ꯀꯔꯤꯒꯨꯝꯕ ꯋꯥꯐꯝ ꯑꯃꯠꯇꯗꯤ ꯊꯝꯗ꯭ꯔꯒ ꯏꯂꯦꯛꯁꯟ ꯂꯣꯝꯗ ꯃꯥꯏ ꯑꯣꯟꯁꯤꯟꯈꯤꯕ ꯍꯥꯏꯕꯁꯦ ꯑꯩꯈꯣꯏ ꯊꯋꯥꯏ ꯌꯥꯝꯅ ꯅꯨꯡꯉꯥꯏꯖꯗꯦ꯫ ꯍꯧꯖꯤꯛ ꯔꯤꯂꯤꯐ ꯀꯦꯝꯞꯇ ꯂꯩꯔꯤꯕ ꯏꯆꯤꯜ ꯏꯅꯥꯎ ꯃꯌꯥꯝ ꯑꯃꯅ ꯃꯤꯠꯀꯤ ꯄꯤ ꯇꯥꯔꯒ ꯏꯂꯦꯛꯁꯟꯁꯦ ꯇꯧꯒꯗꯕ ꯑꯣꯏꯔꯒꯗꯤ ꯑꯩꯈꯣꯏ ꯌꯨꯝꯗ ꯍꯥꯟꯅ ꯍꯟꯖꯤꯟꯕꯤꯌꯣ ꯍꯥꯏꯕ ꯇꯣꯉꯥꯟ ꯇꯣꯉꯥꯟꯕ ꯈꯣꯜꯂꯥꯎ ꯃꯌꯥꯝ ꯑꯃ ꯂꯥꯎꯔꯕ ꯑꯁꯤ ꯐꯥꯎꯕꯗ ꯁ꯭ꯇꯦꯠ ꯒꯣꯚꯔꯟꯃꯦꯟꯠꯀꯤ ꯁꯥꯏꯠꯇꯒꯤ ꯀꯔꯤꯒꯨꯝꯕ ꯄꯥꯎꯈꯨꯝ ꯑꯃ ꯐꯥꯎ ꯉꯁꯤ ꯐꯥꯎ ꯄꯤꯕꯤꯗꯕ ꯍꯥꯏꯕꯁꯦ ꯑꯩ ꯌꯥꯝ ꯅꯨꯡꯉꯥꯏꯖꯗꯦ꯫ ꯃꯔꯝ ꯑꯁꯤꯅ ꯍꯧꯖꯤꯛ ꯄꯥꯜꯂꯤꯕ ꯂꯩꯉꯥꯛ ꯑꯁꯤꯗ ꯑꯩ ꯍꯛꯊꯦꯡꯅꯅ ꯌꯥꯅꯤꯡꯗꯕ ꯐꯣꯡꯗꯣꯛꯆꯕꯒ ꯂꯣꯏꯅꯅ ꯉꯁꯤ BJPꯒꯤ ꯁꯤꯒꯨꯝꯕ ꯑꯣꯐꯤꯁ ꯃꯃꯥꯡ ꯑꯁꯤꯗ ꯑꯩꯒꯤ ꯈꯣꯡꯖꯪꯁꯦ ꯃꯈꯥ ꯆꯠꯊꯖꯕꯅꯤ꯫ ꯂꯣꯏꯅ ꯂꯣꯏꯅꯅ ꯑꯩꯒꯤ ꯄꯥꯟꯗꯝ ꯐꯪꯗ꯭ꯔꯤ ꯐꯥꯎꯕ ꯆꯪꯁꯤꯟꯈꯤꯒꯅꯤ꯫ ꯑꯩ ꯉꯔꯥꯡ ꯐꯥꯎꯗꯤ ꯇ꯭ꯔꯤꯠꯃꯦꯟ ꯂꯧꯔꯦ, ꯑꯗꯣ ꯉꯁꯤꯒꯤꯗꯒꯤꯗꯤ ꯃꯈꯥ ꯇꯥꯕ ꯇ꯭ꯔꯤꯠꯃꯦꯟ ꯑꯝꯇ ꯂꯧꯔꯔꯣꯏ꯫ ꯑꯗꯨꯅ ꯑꯩꯒꯤ ꯌꯥꯅꯤꯡꯗꯕꯁꯦ ꯉꯁꯤ ꯃꯐꯝ ꯑꯁꯤꯗ ꯂꯥꯛꯑꯒ ꯍꯛꯊꯦꯡꯅꯅ ꯆꯪꯁꯤꯟꯖꯕꯅꯦ ꯍꯥꯏꯕ ꯑꯁꯤ ꯊꯝꯖꯔꯦ꯫ ꯇꯥꯡ ꯀꯌꯥꯗꯩꯅꯣ ꯂꯩꯕꯤꯔꯛꯏꯁꯦ? ꯐꯦꯕ꯭ꯔꯨꯋꯥꯔꯤ 22ꯗꯒꯤ ꯂꯩꯔꯝꯕꯅꯤ꯫ ꯉꯔꯥꯡꯅ ꯀꯥꯏꯗ ꯂꯩꯕ? ꯉꯔꯥꯡ ꯖꯦꯅꯤꯝꯁꯇ ꯂꯩ꯫ ꯖꯦꯅꯤꯝꯁꯀꯤ ꯑꯗꯨꯝ ꯔꯤꯂꯤꯐ ꯃꯈꯥ ꯇꯥꯅ ꯆꯠꯊꯈꯤꯅꯤ꯫ ꯍꯧꯖꯤꯛ ꯂꯩꯔꯤꯕ ꯑꯩꯈꯣꯏ BJP ꯒꯣꯚꯔꯟꯃꯦꯟꯠꯁꯦ ꯃꯣꯏꯅ ꯇꯧꯔꯤꯕ ꯊꯕꯛꯁꯦ ꯍꯛꯊꯦꯡꯅꯅ ꯑꯩ ꯌꯥꯅꯤꯡꯗꯦꯕ꯫ ꯂꯥꯟꯁꯦ ꯅꯝꯁꯤꯜꯂꯒ ꯃꯈꯣꯏꯅ ꯚꯣꯠꯀꯤꯗꯃꯛꯇ ꯋꯥꯈꯜ ꯁꯥꯒꯠꯂꯒ ꯃꯤꯌꯥꯝꯁꯦ ꯕꯥꯏ ꯐꯣꯔꯁ ꯇꯧꯔꯒ ꯚꯣꯠ ꯊꯥꯗꯍꯟꯒꯅꯤꯅ ꯈꯜꯂꯤꯕ ꯋꯥꯈꯜꯁꯦ ꯑꯩ ꯁꯨꯡꯌꯥ ꯌꯥꯖꯅꯤꯡꯗꯦ꯫ ꯉꯁꯤꯒꯤ ꯒꯣꯚꯔꯟꯃꯦꯟꯁꯦ ꯑꯩ ꯁꯨꯡꯄꯥꯝ ꯄꯥꯝꯗꯦ꯫ ꯑꯗꯨꯅ ꯃꯣꯏꯒꯤ ꯑꯣꯐꯤꯁꯇ ꯂꯥꯛꯑꯒ ꯉꯁꯤ ꯆꯪꯁꯤꯟꯖꯔꯝꯃꯤꯕꯁꯤꯅꯤ꯫